ꯔꯨꯝ ꯅꯝꯕꯔ 24ꯒꯤ ꯏꯁꯩ ꯅꯝꯕ ꯆꯠꯂꯤ ꯍꯧꯖꯤꯛꯁꯦ꯫ ꯉꯁꯤꯒꯤ ꯑꯍꯥꯟꯕꯒꯤ ꯗꯦ 1ꯒꯤꯁꯤꯅ ꯑꯦꯟꯗ꯭ꯔꯣꯏꯗ ꯍꯥꯏꯔꯦ, ꯑꯟꯗ꯭ꯔꯣꯗ ꯇꯥꯔꯦ꯫ ꯊꯧꯕꯥꯜ ꯂꯝꯕꯤꯗꯩ ꯍꯥꯏꯗꯔꯤ꯫ ꯆꯟ ꯌꯥꯎꯔꯦ, ꯕꯤꯃꯥꯁ ꯌꯥꯎꯔꯦ꯫ ꯁꯤ ꯆꯤꯡ ꯃꯊꯛꯁꯤ ꯅꯝꯃꯁꯤꯔꯣ? ꯑꯩꯈꯣꯏꯅ ꯅꯝꯖꯗꯣꯔꯤꯕꯁꯤ ꯁꯣꯝꯗ ꯂꯝꯄꯥꯛ ꯂꯩꯔꯦ, ꯑꯗꯒꯤ ꯁꯣꯝꯗ ꯏꯁꯤꯡ ꯃꯥꯏꯁꯤꯡ ꯂꯩꯔꯦ꯫ ꯍꯣꯔꯦꯟ ꯊꯛꯀꯦꯁꯨ ꯑꯗꯨꯝ ꯆꯣꯡꯊꯔ ꯊꯛ ꯌꯥꯔꯅꯤ꯫ ꯑꯗ ꯖꯤꯇꯦꯁꯤ ꯌꯦꯡꯉꯨ꯫ ꯖꯤꯇꯦꯁꯤ ꯂꯦꯟꯁ ꯍꯥꯞꯄꯗ ꯀꯤꯖꯔꯤꯁꯤ ꯌꯦꯡꯉꯨ꯫ ꯌꯥꯔꯔꯣꯏ꯫ ꯑꯗꯨ ꯌꯥꯔꯔꯣꯏꯌꯦ꯫ ꯌꯥꯔꯣꯏ ꯍꯥꯏ ꯑꯗꯨꯃꯥꯏꯅ ꯌꯦꯡꯉꯨ꯫ ꯃꯤꯠꯁꯦ ꯁꯣꯝꯗꯩꯁꯨ ꯊꯛꯆꯜꯂꯛꯑꯦ, ꯑꯗꯨꯅꯅꯦꯕ꯫ ꯅꯪ ꯑꯩ ꯍꯥꯏ, ꯅꯪ ꯑꯁꯣꯝ ꯅꯥꯀꯟꯗ ꯌꯦꯡꯉꯣ ꯊꯣꯛꯄ ꯌꯦꯡꯉꯣꯕꯀꯣ꯫ ꯅꯪꯅ ꯁꯥꯏꯠ ꯑꯃꯗ ꯌꯦꯡꯗꯧꯕ ꯑꯃ ꯌꯦꯡꯉꯣꯕ꯫ ꯅꯪꯅ ꯁꯥꯏꯠ ꯑꯃꯗ ꯌꯦꯡꯉꯣ꯫ ꯁꯣꯝꯗ ꯌꯦꯡꯒꯦ꯫ ꯍꯣꯏ, ꯌꯦꯡꯉꯣ꯫ ꯑꯗꯨ ꯅꯪꯅ ꯈꯨꯞꯆꯜꯂꯛꯀꯅꯣ ꯃꯤꯠꯇꯣ꯫ ꯎꯏꯁꯜꯂꯛꯀꯅꯣꯕ ꯅꯪꯗꯣ꯫ ꯑꯩꯅ ꯐꯥꯛꯇꯣꯛꯀꯦꯕꯀꯣ ꯍꯥꯏꯅ꯫ ꯅꯣꯛꯀꯅꯨ꯫ ꯂꯥꯎꯊꯣꯔꯛꯑꯣ ꯃꯤꯠꯇꯣ, ꯏꯃꯥ꯫ ꯂꯥꯎꯔꯤꯁꯤꯗꯤ꯫ ꯑꯩꯈꯣꯏ ꯇꯤꯝ ꯍꯧꯖꯤꯛ ꯁꯤꯗ ꯂꯣꯏꯅ ꯂꯩꯔꯦ꯫ ꯌꯥꯍꯧ ꯊꯦꯡ ꯉꯥꯛꯇꯅꯤ꯫ ꯔꯣꯅꯦꯜꯒ ꯑꯩꯒ ꯑꯩꯈꯣꯏꯅ ꯈ꯭ꯋꯥꯏ ꯉꯜꯂꯦ꯫ ꯃꯃꯥꯒ ꯁꯨꯝ ꯐꯝꯕꯗ ꯁꯨꯖꯥ ꯀꯥꯔꯦ ꯌꯦꯡꯉꯨ, ꯋꯥꯃꯟꯗꯅ꯫ ꯇꯨ, ꯁꯤꯁꯦ꯫ ꯁꯤ ꯀꯦꯅꯕꯒꯤ ꯀꯟꯅ ꯇꯧꯔꯤ꯫ ꯀꯥꯟꯅꯅꯦꯕ꯫ ꯑꯩꯁꯨ ꯑꯩꯈꯣꯏ ꯃꯥꯒꯤ ꯑꯝꯇ ꯂꯩꯒꯦ ꯇꯧꯕꯅꯦꯕ꯫ ꯋꯥꯏ ꯁꯤꯠꯅꯤꯡ ꯂꯩꯔꯦ ꯁꯨꯃꯥꯏꯅ꯫ ꯀꯩꯕ ꯍꯧꯖꯤꯛꯀꯤꯗꯣ? ꯑꯩꯉꯣꯟꯗ ꯀꯥꯝꯃꯣ꯫ ꯑꯩ ꯑꯩꯈꯣꯏ ꯃꯥꯒꯤ ꯑꯃ ꯂꯩꯕꯤꯒꯦ ꯑꯩꯉꯣꯟꯗ ꯀꯥꯝꯃꯣ ꯇꯧꯕꯅꯦꯕ꯫ ꯍꯥꯏꯕꯅꯦ꯫ ꯋꯥꯏ ꯁꯤꯠꯄ ꯀꯥꯟꯗ ꯋꯥꯔꯦꯕ ꯁꯨꯃꯥꯏꯅ ꯇꯧꯕꯗꯣ꯫ ꯑꯩꯉꯣꯟꯗ ꯀꯥꯝꯃꯣ ꯍꯥꯏꯕ꯫ ꯑꯩꯉꯣꯟꯗ ꯀꯥꯝꯃꯣ ꯍꯥꯏꯕ꯫ ꯑꯩꯉꯣꯟꯗ꯫ ꯆꯨꯝꯗꯣꯏꯅꯤ꯫ ꯁꯤꯗ ꯌꯥꯗꯧ ꯃꯥꯜꯂꯦ꯫ ꯆꯥꯛ ꯆꯥꯅꯔꯤ ꯍꯧꯖꯤꯛ꯫ ꯑꯣꯛꯅꯦ꯫ ꯃꯣꯏꯒꯤ ꯑꯟꯗ꯭ꯔꯣꯒꯤ ꯆꯝꯅ ꯊꯣꯡꯕꯗꯣ꯫ ꯃꯣꯏ ꯁꯤꯗ ꯆꯥꯅꯗꯕ꯫ ꯑꯩꯈꯣꯏ ꯀꯤꯁꯟ ꯔꯦꯗꯤꯗ ꯂꯩꯔꯦ꯫ ꯍꯥꯏ ꯍꯜꯂꯣ, ꯍꯥꯏ ꯍꯜꯂꯣ, ꯍꯥꯏ ꯍꯜꯂꯣ, ꯍꯥꯏ ꯍꯦꯜꯂꯣ ꯍꯥꯏꯕ꯫ ꯍꯥꯏ ꯍꯦꯜꯂꯣ, ꯍꯥꯏ ꯍꯦꯜꯂꯣ꯫ ꯅꯪ ꯀꯦꯃꯦꯔꯥꯗꯣ ꯌꯥꯝ ꯃꯝꯃꯦ, ꯑꯩꯁꯨ ꯃꯝꯃꯝꯗꯧ ꯃꯥꯜꯂꯦ꯫ ꯗꯦꯠ ꯏꯁ, ꯑꯩ ꯃꯤ ꯀꯩꯅꯣꯒꯤ ꯅꯣꯏꯒꯤ ꯑꯥꯏꯐꯣꯟꯒ ꯌꯧꯕꯖꯥꯠ ꯅꯠꯇꯦ꯫ ꯆꯟ, ꯏꯁꯩꯁꯦ ꯐꯖꯕ꯭ꯔꯥ ꯐꯖꯗꯕ꯭ꯔꯥ ꯍꯥꯏꯌꯨ꯫ ꯏꯁꯩ ꯐꯖꯕ꯭ꯔꯥ? ꯐꯖꯩ꯫ ꯇꯥꯔꯕꯣ? ꯇꯥꯔꯦ, ꯆꯠꯂꯅꯤ꯫ ꯍꯧꯗꯣꯔꯦ꯫ ꯑꯩꯈꯣꯏ ꯔꯤꯃꯥꯁꯅ ꯒ꯭ꯔꯥꯐ ꯇꯧꯔꯤ ꯀꯟꯅ꯫ ꯆꯟꯅ ꯌꯦꯡꯉꯤ꯫ ꯑꯩꯈꯣꯏ ꯀꯦꯃꯦꯔꯥ ꯑꯥꯗ ꯁꯦꯠꯑꯞ ꯂꯣꯏ ꯇꯧꯔꯦ ꯑꯗꯣ꯫ ꯑꯗ ꯁꯤꯗꯩ ꯏꯁꯩ ꯅꯝꯕ ꯍꯧꯔꯦ꯫ ꯀꯃꯥꯏ ꯑꯣꯟꯒꯦ? ꯀꯃꯥꯏ ꯑꯣꯟ ꯇꯥꯔꯦ? ꯄꯦꯂꯦꯟꯕꯤ! ꯃꯤꯅꯣꯛꯇꯣ ꯅꯪꯒꯤ! ꯌꯥꯕ꯭ꯔꯥ? ꯑꯣꯀꯦ ꯑꯣꯏꯕ꯭ꯔꯥ? ꯑꯩ ꯈꯪꯗꯦ, ꯎꯗꯦꯀꯣ꯫ ꯑꯗꯨ ꯁ꯭ꯂꯣ ꯊꯥꯗ ꯌꯥꯒꯗ꯭ꯔꯥ? ꯑꯣ, ꯁꯤꯗꯔꯣ? ꯁꯤ ꯀꯩꯅꯣꯗꯤ ꯅꯨꯡꯉꯥꯏꯇꯦ꯫ ꯅꯉꯣꯟꯗ ꯌꯥꯔꯦ, ꯌꯥꯔꯦ, ꯑꯩ ꯑꯃ ꯆꯥꯟꯅꯔꯦ, ꯆꯥꯟꯅꯔꯦ꯫ ꯌꯦꯡꯂꯨꯕ ꯈꯨꯗꯤꯡ ꯊꯃꯣꯏ ꯄꯦꯜꯍꯟꯕꯤ, ꯃꯤꯅꯣꯛꯇ ꯅꯪꯒꯤꯅꯤ꯫ ꯑꯩꯈꯣꯏꯗꯤ ꯍꯦꯔꯣ ꯅꯝꯗꯦ, ꯗꯤꯔꯦꯛꯇꯔꯅꯦ ꯃꯁꯀꯥꯟ꯫ ꯃꯥꯟꯅꯔꯦ, ꯆꯥꯟꯅꯔꯦ꯫ ꯌꯦꯡꯂꯨꯕ ꯈꯨꯗꯤꯡ ꯊꯃꯣꯏꯕꯨ ꯄꯦꯜꯍꯟꯕꯤ, ꯃꯤꯅꯣꯛꯇ ꯅꯪꯒꯤꯅꯤ꯫ ꯁꯦꯡꯉꯣ ꯔꯟꯖꯟ꯫ ꯑꯩꯈꯣꯏꯗꯤ ꯍꯦꯔꯣ ꯅꯝꯗꯦ ꯍꯧꯖꯤꯛꯀꯥꯟꯁꯦ꯫ ꯍꯧꯖꯤꯛꯀꯥꯟꯁꯦ ꯑꯩꯈꯣꯏꯗꯤ ꯍꯦꯔꯣ ꯅꯝꯗꯦꯕ, ꯀꯩꯅꯣ ꯇꯧꯋꯦ, ꯗꯤꯔꯦꯛꯇꯔ ꯅꯝꯃꯤ, ꯀꯦꯃꯦꯔꯥꯃꯦꯟ ꯅꯝꯃꯤ, ꯗ꯭ꯔꯣꯟꯑꯣ ꯀꯩꯑꯣ ꯌꯥꯝ ꯅꯝꯒꯜꯂꯤ ꯑꯩꯈꯣꯏꯗꯤ꯫ ꯗꯥꯔꯤ ꯃꯥꯁꯇꯔ ꯇꯨꯄꯤ ꯎꯞꯁꯟꯗꯨꯅ ꯂꯩ꯫ ꯅꯪ ꯏꯪꯊꯝ ꯆꯜꯂꯤ꯫ ꯐꯖꯔꯦ, ꯐꯖꯔꯦ꯫ ꯃꯤꯠꯈꯠ ꯑꯝꯇ ꯈꯠꯂꯧꯅꯦ꯫ ꯅꯠꯇꯦ, ꯅꯥꯀꯟ ꯑꯃ꯫ ꯅꯥꯀꯟ ꯑꯃ꯫ ꯅꯠꯇꯦ, ꯅꯥꯀꯟ ꯑꯃ ꯇꯦꯛ ꯂꯣꯡꯈꯠꯄꯗ꯫ ꯁꯝ ꯁꯦꯝꯃꯣ, ꯁꯝ ꯁꯦꯝꯃꯣꯒꯦ꯫ ꯀꯤꯁꯟ, ꯉꯛ ꯌꯥꯝ ꯍꯪꯒꯠꯂꯛꯀꯅꯨ꯫ ꯂꯧꯁꯤ, ꯂꯧꯁꯤ, ꯂꯧꯁꯤ꯫ ꯁꯦ, ꯀꯦꯃꯦꯔꯥ꯫ Ready, move. ꯑꯩ ꯁꯥꯎꯒꯦ ꯇꯧꯏꯀꯣ꯫ ꯑꯩ ꯂꯥꯎꯒꯦꯁꯦ꯫ 5, 6, 7, ꯆꯠꯂꯣ꯫ ꯃꯥꯟꯅꯔꯦ, ꯆꯥꯟꯅꯔꯦ꯫ ꯌꯦꯡꯂꯨꯕ ꯈꯨꯗꯤꯡ ꯊꯃꯣꯏꯕꯨ ꯄꯦꯜꯍꯟꯕꯤ, ꯃꯤꯅꯣꯛꯇ ꯅꯪꯒꯤꯅꯤ꯫ ꯑꯩꯈꯣꯏ ꯔꯨꯝ ꯅꯝꯕꯔ 24ꯀꯤ ꯑꯟꯗ꯭ꯔꯣꯗ ꯅꯝꯕꯅꯦ ꯉꯁꯤ꯫ ꯁꯣꯝꯗ ꯃꯤ ꯂꯣꯏ ꯌꯦꯡ ꯂꯩꯅꯔꯦ꯫ ꯖꯤꯇꯦ ꯀꯥꯏ ꯆꯠꯈ꯭ꯔꯦ? ꯖꯤꯇꯦ ꯐꯖꯕ꯭ꯔꯥ ꯌꯦꯡꯒꯦꯁꯦ꯫ ꯃꯥꯔꯕꯦꯜꯗꯣ ꯀꯩꯅꯣꯗ ꯁꯥꯔ ꯄꯛꯀꯅꯤꯀꯣ꯫ ꯄꯛꯀꯅꯤꯌꯦ꯫ ꯃꯥꯗꯤ ꯐꯤꯒꯔ ꯀꯩꯅꯣ ꯅꯪ ꯆꯥꯏꯗꯨꯅ? ꯐꯤꯒꯔꯁꯦ ꯆꯦꯡ ꯆꯦꯡ ꯂꯥꯎꯕꯤꯗꯣ ꯎꯁꯤꯠꯇꯕꯤꯗ ꯍꯦꯛꯇ꯫ ꯅꯪꯒꯤꯁꯨ꯫ ꯀꯤꯁꯟ! ꯂꯣꯏꯔꯦ! ꯃꯥꯟꯅꯔꯦ, ꯆꯥꯟꯅꯔꯦ꯫ ꯌꯦꯡꯅꯕ ꯈꯨꯗꯤꯡ ꯊꯃꯣꯏꯕꯨ ꯄꯦꯜꯍꯟꯕꯤ꯫ ꯑꯩꯈꯣꯏ ꯍꯧꯖꯤꯛ ꯔꯨꯝ ꯅꯝꯕꯔ 24ꯒꯤ ꯏꯁꯩ ꯅꯝꯕ ꯂꯣꯏꯁꯤꯜꯂꯦ꯫ ꯔꯨꯝ ꯅꯝꯕꯔ 24ꯗꯣ ꯀꯥꯎꯊꯣꯛꯈꯤꯅꯤ ꯃꯤ꯫ ꯐꯤꯂꯝ ꯃꯃꯤꯡꯗꯣ ꯉꯁꯥꯏꯅ ꯍꯥꯏ ꯍꯧꯖꯤꯛ ꯐꯤꯂꯝ ꯂꯣꯏꯁꯤꯜꯂꯛꯄꯒꯤ ꯔꯤꯃꯥꯁꯅ ꯃꯇꯦꯛ ꯑꯃꯈꯛ ꯁꯥꯗꯣꯔꯦ꯫ ꯁꯦ, ꯍꯥ? ꯍꯥ? ꯔꯨꯝ ꯅꯝꯕꯔ 24 ꯌꯦꯡꯒꯦ ꯂꯥꯛꯑꯒ꯫ ꯅꯣꯡꯗꯤ ꯉꯥꯟꯗ꯭ꯔꯤ, ꯑꯍꯤꯡ ꯄꯨꯡ 2ꯗꯩ ꯍꯧꯒꯠꯆꯔꯒ ꯉꯥꯏꯖꯕꯅꯤ꯫ ꯑꯗꯣ ꯏꯊꯟꯗ ꯉꯥꯏꯕ ꯑꯣꯏꯅ ꯇꯥꯔꯦ꯫ ꯍꯥ? ꯗꯥꯁꯨ ꯒꯥꯏꯁꯦ ꯉꯟꯇꯥꯅ ꯂꯥꯛꯑꯒ ꯌꯦꯡꯉꯨ, ꯉꯁꯥꯏꯗꯒꯤ ꯉꯥꯏꯅꯦ꯫ ꯑꯗꯣ ꯈꯪꯗ꯭ꯔꯦ, ꯊꯥ ꯌꯦꯡ ꯇꯥꯕꯅꯤ꯫ ꯊꯥꯁꯤꯁꯨ ꯐꯖꯈ꯭ꯔꯦ, ꯀꯌꯥꯗ ꯐꯖꯩ꯫ ꯖꯨꯝ ꯏꯟ ꯇꯧꯒꯦ, ꯊꯥ ꯂꯩꯕꯥꯛ ꯎꯕ꯭ꯔꯥ ꯌꯦꯡꯒꯦ꯫ ꯊꯥ ꯂꯩꯕꯥꯛ, ꯊꯥ ꯂꯩꯕꯥꯛ ꯎꯕ꯭ꯔꯥ ꯌꯦꯡꯒꯦ꯫ ꯑꯁ, ꯎꯗꯦꯗ꯫ ꯀꯔꯤꯒꯤ ꯊꯥꯅꯣꯗ? ꯊꯥꯁꯦ꯫ ꯑꯗꯨ ꯍꯧꯖꯤꯛ ꯑꯩꯈꯣꯏ ꯆꯥꯗꯣꯡꯗ ꯔꯨꯝ ꯅꯝꯕꯔ 24ꯒꯤ ꯏꯁꯩ ꯃꯈꯥ ꯇꯥꯕ ꯑꯃꯨꯛ ꯅꯝꯕ ꯆꯠꯆꯒꯗꯣꯔꯤꯕꯅꯤ ꯍꯧꯖꯤꯛꯁꯤ꯫ ꯎꯗꯔꯦ! ꯉꯟꯇꯥꯅ ꯄꯨꯡ 2ꯗ ꯍꯧꯒꯠꯆꯕꯅꯤ, ꯑꯗꯨꯕꯨ ꯊꯣꯛꯂꯛꯄꯗ ꯄꯨꯡ 7 ꯇꯥꯔꯦ꯫ ꯑꯩ ꯀꯔꯤ ꯍꯥꯏꯗꯣꯏꯅꯣ ꯑꯩ ꯈꯪꯗ꯭ꯔꯦ꯫ ꯁꯤ ꯁꯤꯗꯥꯁꯨ ꯌꯥꯎꯔꯦ꯫ ꯆꯪꯉꯤꯍꯦ, ꯅꯪꯒꯤ ꯇꯥꯏꯃꯤꯡꯁꯤꯗꯤ꯫ ꯐꯖꯕꯅꯦ꯫ ꯍꯥꯏꯈꯤꯕꯅ ꯑꯃ꯫ ꯑꯩꯅ ꯅꯠꯇꯦ꯫ ꯄꯨꯡ 5ꯗ ꯌꯧꯈꯤꯁꯦ꯫ ꯑꯩꯗꯤ ꯂꯥꯞꯄꯅꯤꯅ ꯄꯨꯡ 1ꯗ ꯍꯧꯒꯠꯄꯅꯦ꯫ ꯑꯥꯗ ꯄꯨꯡ 5ꯗ ꯌꯧꯁꯦ ꯍꯥꯏꯕꯅꯦ, ꯑꯗꯣ ꯑꯩꯅ ꯄꯨꯡ 5ꯗ ꯌꯧꯁꯦ ꯍꯥꯏꯗꯣ ꯑꯇꯩ ꯑꯣꯏꯔꯝꯗ꯭ꯔꯦ, ꯄꯨꯡ 5ꯗꯩ ꯊꯧꯁꯦ ꯍꯥꯏꯕ ꯑꯣꯏꯔꯦ꯫ ꯑꯗꯣ 5ꯗꯩꯁꯨ ꯊꯧꯗ꯭ꯔꯦ ꯑꯩꯈꯣꯏꯗꯤ꯫ ꯎꯄꯥꯏ ꯀꯩꯝ ꯂꯩꯇꯦ꯫ 7ꯇꯩ ꯊꯧꯔꯦ꯫ ꯐꯖꯗ꯭ꯔꯦ꯫ ꯃꯩ, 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 ꯃꯩ꯫ ꯆꯨꯝꯃꯤꯔꯣ ꯆꯨꯝꯗ꯭ꯔꯤꯔꯣ ꯑꯩꯈꯣꯏꯁꯤꯕꯣ? ꯆꯨꯝꯕ꯭ꯔꯣ? ꯀꯨꯀꯤ ꯂꯩꯔꯝꯃꯦ ꯀꯃꯥꯏꯅ ꯇꯧ? ꯊꯧꯖꯤꯜꯂꯁꯦ ꯗꯥꯁ꯫ ꯃꯤ ꯑꯃ ꯂꯩꯔꯝꯕꯗ ꯍꯦꯛꯇ ꯍꯪꯉꯁꯤ꯫ ꯀꯨꯀꯤꯗ ꯍꯪꯉꯦ ꯑꯗꯣ꯫ ꯍꯥ? ꯀꯨꯀꯤꯗ ꯍꯪꯉꯁꯦ꯫ ꯆꯨꯝꯕ꯭ꯔꯣ? ꯀꯨꯀꯤꯗ ꯍꯪꯉꯁꯦ꯫ ꯑꯩꯈꯣꯏꯁꯦ ꯏꯁꯩ ꯅꯝꯕ ꯆꯠꯀꯗꯧꯕꯅꯤ, ꯆꯥꯗꯣꯡ ꯂꯝꯕꯤꯗꯣ ꯀꯥꯎꯊꯣꯛꯈ꯭ꯔꯦ꯫ ꯁꯤꯁꯤ ꯑꯁꯣꯝꯗꯒꯤ ꯍꯥꯏꯔꯛꯀꯗꯕꯅꯤ ꯁꯤꯗꯤ꯫ ꯃꯥꯅꯦ, ꯃꯥꯅꯦ, ꯑꯁꯣꯝꯗꯒꯤ ꯍꯥꯏꯔꯛꯀꯗꯕꯅꯤ꯫ ꯐꯥꯎꯊꯔꯛꯄ ꯂꯝꯕꯤꯗ ꯑꯣꯏꯗꯣꯏꯅꯦ ꯅꯠꯇ꯭ꯔꯥ? ꯑꯁꯣꯝꯗꯒꯤ ꯐꯥꯎꯊꯔꯛꯄ ꯂꯝꯕꯤꯗ꯫ ꯃꯤꯍꯨꯟꯒ ꯁ꯭ꯋꯥꯏ ꯁ꯭ꯋꯥꯏ ꯂꯥꯎꯏꯀꯣ꯫ ꯍꯧꯒꯠꯂꯨꯗꯅ ꯃꯃꯥꯏ ꯂꯤꯊꯣꯔꯛꯏ ꯍꯥꯏꯗꯨ ꯅꯣꯡꯉꯥꯜꯂꯛꯄꯒꯤ ꯒ꯭ꯌꯥꯟ ꯇꯥꯔꯛꯇꯅ꯫ ꯇꯨꯝꯃꯨꯔꯒ ꯑꯩꯈꯣꯏꯁꯨ ꯀꯩꯅꯣ ꯇꯧꯔꯛꯄ꯫ ꯑꯩꯈꯣꯏ ꯃꯃꯥꯡ ꯆꯤꯡꯉꯒ ꯃꯤ ꯑꯃꯅ ꯄꯨꯕꯤꯔꯤ꯫ ꯂꯝꯕꯤ ꯅꯛꯄꯅꯦꯕ ꯁꯤꯁꯦ꯫ ꯐꯖꯩ꯫ ꯑꯩꯈꯣꯏ ꯆꯥꯗꯣꯡ ꯌꯧꯔꯦ꯫ ꯁꯤ ꯆꯥꯗꯣꯡꯗ ꯂꯩꯔꯦ꯫ ꯔꯣꯅꯦꯜ, ꯅꯪꯅ ꯀꯃꯥꯏꯅ ꯊꯧꯔꯛꯄ ꯒꯥꯔꯤ? ꯅꯥꯀꯣꯡ ꯕꯪ ꯕꯪ ꯁꯥꯒꯠꯂꯦ꯫ ꯅꯪꯗꯤ ꯀꯔꯤ ꯈꯜꯂꯦ? ꯀꯤꯗꯗꯤ꯫ ꯀꯩ ꯆꯠꯂꯦ? ꯇꯣꯏꯂꯦꯠ ꯊꯤꯕꯗ ꯂꯣꯏꯔꯦ ꯑꯩꯈꯣꯏ ꯄꯨꯟꯁꯤꯁꯦ꯫ ꯁꯤ ꯆꯠꯂꯤꯁꯦ ꯀꯅꯥꯅꯣ? ꯀꯅꯥꯅꯣ? ꯀꯥꯡꯈꯟꯂꯣ? ꯀꯥꯡꯈꯟꯁꯨ ꯆꯠꯅꯔꯕꯣꯏꯔꯦ? ꯑꯁꯣꯏ ꯑꯉꯥꯝ ꯊꯣꯛꯍꯟꯕꯤꯗꯕ ꯍꯥꯏꯕꯈꯛ ꯅꯠꯇꯅ ꯃꯥꯏ ꯄꯥꯛꯃꯤꯟꯅꯔꯦ, ꯄꯥꯟꯕ ꯄꯤꯕꯤꯌꯣꯅ ꯈꯣꯏꯔꯝ꯫ ꯑꯩꯈꯣꯏꯅ ꯙꯨꯞ ꯀꯥꯏ ꯃꯥꯡꯈ꯭ꯔꯦ꯫ ꯃꯥꯏ ꯄꯥꯛꯑꯣꯅ ꯍꯥꯏꯕ꯭ꯔꯥ? ꯑꯁꯦꯡꯕꯩ? ꯂꯥꯏꯠ ꯁꯦꯠꯑꯞ ꯀꯩꯀꯥ ꯇꯧꯔꯤ꯫ ꯃꯤꯅꯣꯛꯇꯨ ꯅꯪꯒꯤ꯫ ꯔꯤꯃꯥꯁꯅ ꯂꯩꯔꯦ꯫ ꯋꯥꯈꯜꯁꯤꯅ ꯑꯩꯒꯤ ꯇꯥꯟꯊꯥꯅꯤ ꯅꯪꯒꯤ꯫ ꯌꯥꯝ ꯆꯥꯟꯅꯔꯤ꯫ ꯁꯣꯝꯗꯁꯨ ꯕ꯭ꯂꯣꯒꯔ ꯑꯃ ꯂꯩꯔꯦ꯫ ꯁꯤꯗꯅ ꯅꯩꯀꯣ꯫ ꯍꯦꯔꯣꯏꯟ꯫ ꯈꯔ ꯁꯦꯡꯉꯨꯀꯣ꯫ ꯅꯣꯛꯀꯗꯕ, ꯅꯣꯛꯀꯗꯕ꯫ ꯀꯤꯁꯟ, ꯅꯪꯒꯤ ꯈꯨꯐꯝꯗꯨꯗꯤ ꯐꯖꯩꯍꯦ꯫ ꯅꯪ ꯈꯨꯐꯝꯗꯨ ꯐꯖꯩꯌꯦꯕ꯫ ꯂꯦꯞꯀꯅꯨ, ꯂꯦꯞꯀꯅꯨ, ꯐꯝ, ꯐꯝ꯫ ꯌꯥꯝ ꯂꯦꯡꯅꯒꯅꯨ꯫ ꯆꯠꯂꯣꯏ ꯈꯪꯉꯦ꯫ ꯖꯒꯣꯏꯁꯤꯗꯤ ꯃꯥꯟꯗ ꯆꯞ꯫ ꯑꯩꯈꯣꯏ ꯊꯣꯡ ꯃꯆꯥ ꯂꯥꯜꯂꯤꯗ꯫ ꯂꯥꯡ ꯊꯥꯛꯑꯦ꯫ ꯊꯣꯡꯆꯥꯅꯤ, ꯊꯣꯡꯆꯥ ꯂꯥꯜꯂꯤ, ꯊꯣꯡꯆꯥ꯫ ꯊꯣꯡꯆꯥ ꯂꯥꯜꯂꯛꯑꯣ꯫ ꯑꯁ, ꯈꯪꯗꯦꯗ, ꯑꯇꯤꯌꯥꯅ ꯍꯦꯟꯅ ꯐꯖꯩꯗ꯫ ꯑꯩꯈꯣꯏ ꯑꯃꯨꯛ ꯕꯣꯠ ꯇꯣꯡꯗꯣꯔꯦ꯫ ꯃꯃꯥꯡꯗ ꯅꯝꯒꯦ ꯍꯥꯏꯗꯤ꯫ ꯃꯃꯥꯡꯗ ꯅꯝꯃꯣ, ꯃꯃꯥꯡꯗ꯫ ꯃꯤ ꯑꯅꯤ ꯑꯅꯤ ꯐꯝꯁꯦꯀꯣ꯫ ꯑꯧ, ꯌꯥꯅꯤ꯫ ꯃꯤ ꯑꯅꯤ꯫ ꯃꯃꯥꯡꯗ ꯅꯝꯃꯣ, ꯃꯃꯥꯡꯗ꯫ ꯕꯣꯠ ꯇꯣꯡꯗꯣꯔꯦ꯫ ꯑꯩ ꯇꯧꯒꯦ, ꯑꯩ ꯇꯧꯒꯦ, ꯑꯩ ꯇꯧꯒꯦ꯫ ꯑꯩ ꯇꯧꯒꯦ꯫ ꯗꯥꯒꯂꯦꯞ꯫ ꯀꯦꯠꯋꯥꯛꯇ ꯂꯥꯛꯑꯣ, ꯀꯦꯠꯋꯥꯛꯇ꯫ ꯑꯧ꯫ ꯑꯩꯈꯣꯏ ꯔꯤꯃꯥꯁꯅ ꯕꯣꯠ ꯀꯟꯅ ꯏꯜꯂꯤ, ꯗꯥꯒꯥꯂꯤꯞꯀꯅ꯫ ꯏꯜꯂꯨ꯫ 1, 2, 3, 4, GO! ꯂꯣꯡꯒꯦ ꯇꯧꯋꯦ, ꯉꯥꯏꯈꯣ꯫ ꯁꯤꯗ ꯑꯁꯣꯝꯗ ꯆꯠꯇꯣꯏꯅꯦ ꯑꯩꯈꯣꯏꯁꯦ꯫ ꯏꯁꯤꯡ ꯉꯥꯛꯇꯅꯤ꯫ ꯑꯩꯉꯣꯟꯗ ꯄꯤꯔꯛꯑꯣ꯫ ꯂꯩꯕ ꯌꯥꯗ꯭ꯔꯣ? ꯑꯩꯉꯣꯟꯗ ꯄꯤꯔꯛꯑꯣ ꯋꯥꯗꯣ꯫ ꯋꯥꯈꯜꯁꯦ ꯇꯥꯟꯊꯥꯅꯤ ꯅꯪꯒꯤ, ꯄꯨꯜꯂꯦ ꯑꯩꯒꯤ ꯊꯃꯣꯏꯁꯦ ꯅꯪꯇꯅ꯫ ꯍꯥꯏ, ꯍꯦꯜꯂꯣ꯫ ꯀꯤꯁꯟ, ꯑꯝꯇꯪꯗꯤ ꯌꯦꯡꯉꯧꯗꯅ꯫ ꯀꯤꯁꯟ꯫ ꯏꯁ꯫ ꯏꯁ꯫ ꯑꯥꯗꯒꯤ ꯆꯤꯡꯁꯦ ꯁ꯭ꯅꯥꯏꯄꯔ ꯄꯥꯏꯔ ꯂꯨꯝ ꯂꯩ ꯍꯥꯏꯕꯅꯤꯀꯣ꯫ ꯁ꯭ꯅꯥꯏꯄꯔ ꯄꯥꯏꯔ ꯂꯨꯝ ꯂꯩ꯫ ꯑꯩꯈꯣꯏ ꯄꯥꯕꯨꯡꯅ ꯀꯟꯅ ꯍꯣꯜꯂꯤꯗꯣ꯫ ꯄꯥꯕꯨꯡꯁꯦ ꯃꯁꯛ ꯎꯗ꯭ꯔꯦ꯫ ꯗꯥ ꯒꯂꯤꯝ ꯇꯧꯏꯁꯤꯅ ꯀꯩꯅꯣ? ꯗꯥ ꯒꯂꯤꯝ ꯅꯥꯎꯔꯤ ꯀꯥꯞꯄꯤꯔꯣ? ꯗꯥ ꯒꯂꯤꯝ! ꯏꯁ, ꯕꯦꯠꯅꯤ ꯄꯨꯔꯥ ꯁꯤꯗꯤ꯫ ꯎꯔꯨꯗ꯫ ꯀꯔꯤ? ꯄꯥꯕꯨꯡ! ꯀꯨꯝꯕꯗ ꯀꯨꯝꯈꯣ꯫ ꯁ꯭ꯄꯤꯀꯔꯗꯣ ꯄꯥꯏꯔꯣ, ꯔꯟꯖꯟ, ꯁ꯭ꯄꯤꯀꯔꯗꯣ ꯄꯥꯏꯔꯣ꯫ ꯁꯦ, ꯂꯧꯁꯦ ꯂꯣꯏꯕ ꯅꯥꯏꯗ꯭ꯔꯦ꯫ ꯂꯣꯏꯕ ꯅꯥꯏꯗ꯭ꯔꯦ, ꯂꯣꯏꯕ ꯅꯥꯏꯗ꯭ꯔꯦ, ꯔꯟꯖꯟ꯫ ꯔꯣꯃꯥꯟꯁ꯫ ꯀꯩ ꯔꯣꯃꯥꯟꯁ ꯍꯥꯏꯕ? ꯌꯦꯡꯉꯝꯃꯣ꯫ ꯋꯥꯍꯩ ꯉꯥꯛꯇꯪ ꯁꯨꯃꯥꯏꯅ ꯂꯧꯊꯣꯛꯄ ꯈꯛꯇꯅꯤ꯫ ꯔꯣꯅꯦꯜ! ꯀꯩꯅꯣ ꯅꯪ ꯇꯧꯔꯛꯏꯗꯨꯅ? ꯑꯁ, ꯃꯊꯟꯇꯒ ꯍꯣꯜꯂꯒ ꯅꯨꯡꯉꯥꯏꯅꯅꯤ ꯃꯥꯅ ꯇꯧꯔꯛꯏꯁꯦ꯫ ꯍꯣꯟꯕꯤꯌꯨ! ꯃꯥꯖꯤ! ꯃꯥꯖꯤ, ꯃꯥꯖꯤ ꯀꯧꯔꯤꯕ ꯅꯪ ꯀꯅꯥ? ꯀꯅꯥꯅꯣꯅꯦꯍꯦ ꯕꯥꯕꯥ? ꯗꯦꯕꯤ ꯍꯥꯏꯕ ꯅꯠꯇ꯭ꯔꯣ? ꯗꯦꯕꯤ ꯍꯥꯏꯕ ꯅꯠꯇ꯭ꯔꯣ? ꯌꯥꯝ ꯅꯨꯡꯉꯥꯏꯕꯩ ꯃꯑꯣꯡꯅꯤꯅꯦ ꯅꯪꯒꯤꯁꯦ, ꯍꯥ? ꯍꯥ? ꯏꯁ, ꯈꯨꯐꯝꯒꯥꯏꯁꯦ꯫ ꯂꯣꯏꯗꯤ ꯂꯣꯏꯁꯤꯜꯂꯛꯑꯅꯤ꯫ ꯅꯨꯃꯤꯠ ꯆꯪꯈ꯭ꯔꯕꯅꯤꯅ ꯌꯥꯔꯔꯣꯏꯕ꯫ ꯅꯨꯃꯤꯠ ꯆꯪꯈ꯭ꯔꯦ꯫ ꯑꯁ, ꯑꯇꯤꯌꯥꯁꯤꯗꯤ ꯐꯖꯔꯦꯍꯦ꯫ ꯑꯩ, ꯑꯩ, ꯐꯖꯩꯅꯦꯍꯦ꯫ ꯀꯔꯤꯅꯣ? ꯃꯈꯜ ꯃꯈꯜ ꯄꯥꯏ꯫ ꯀꯩꯅꯣꯝ ꯍꯥꯏꯒꯦꯁꯦ, ꯇꯥ ꯆꯤꯡꯊꯣꯔꯛꯄ ꯑꯃ ꯄꯥꯏꯔꯣꯁꯦ꯫ ꯑꯗꯨ ꯍꯥꯟꯅ ꯄꯥꯏꯔꯣ꯫ ꯂꯩꯀꯣꯀꯣ! ꯑꯗꯨꯝ ꯅꯕꯥꯅꯤ ꯂꯩꯔꯤꯉꯩꯗ꯫ ꯖꯤꯇꯦꯟ, ꯉꯁꯤꯒꯤꯗꯤ ꯁꯨꯇꯤꯡꯁꯦ ꯂꯣꯏꯁꯜꯂꯦ꯫ ꯀꯃꯥꯏꯅ ꯇꯧꯈꯤꯒꯦ ꯉꯁꯤꯒꯤ ꯁꯨꯇꯤꯡꯁꯦ? ꯌꯥꯝ ꯅꯨꯡꯉꯥꯏ꯫ ꯍꯥ? ꯌꯥꯝ ꯅꯨꯡꯉꯥꯏ꯫ ꯀꯣꯛ ꯆꯤꯛꯄꯗꯤ ꯐꯔꯕ? ꯀꯣꯛꯀ ꯆꯤꯛꯈ꯭ꯔꯦ, ꯃꯤꯠꯀ ꯉꯥꯡꯁꯪ ꯉꯥꯡꯈ꯭ꯔꯦ꯫ ꯃꯌꯥꯝ, ꯑꯩꯈꯣꯏ ꯍꯧꯖꯤꯛ ꯍꯥꯏꯗꯣꯛꯇꯣꯔꯦ꯫ ꯍꯥ? ꯔꯣꯅꯦꯜ! ꯅꯪ ꯑꯗꯨꯗ ꯅꯊꯟꯗ ꯍꯣꯜꯂ ꯂꯩꯍꯧꯔꯒꯦꯔꯣ?